ꯚꯤꯗꯤꯑꯣ ꯍꯧꯖꯤꯛ ꯂꯥꯛꯑꯦ ꯑꯩꯈꯣꯏ ꯌꯨꯝ ꯆꯪꯂꯝꯗꯥꯏꯒꯤꯅꯦꯀꯣ ꯌꯥꯝ ꯅꯨꯡꯁꯤꯕ ꯃꯤꯀꯨꯞꯅꯦ ꯍꯥꯏꯇꯥꯔꯦ ꯌꯥꯝ ꯐꯖꯩꯀꯣ ꯚꯤꯗꯤꯑꯣ ꯑꯃꯗꯤ ꯔꯣꯁꯟ ꯄꯨꯟꯁꯤꯗ ꯍꯦꯟꯅ ꯍꯦꯟꯅ ꯃꯥꯏ ꯄꯥꯛꯄ ꯄꯨꯟꯁꯤ ꯅꯨꯡꯁꯥꯡꯕ ꯑꯅꯥ ꯑꯌꯦꯛ ꯌꯥꯎꯗꯕ ꯑꯣꯏꯔꯁꯅꯨ ꯑꯩ ꯃꯌꯥꯝꯅ ꯍꯥꯏꯖꯔꯤꯀꯣ ꯃꯌꯥꯝꯅꯁꯨ ꯍꯦꯟꯅ ꯍꯦꯟꯅ ꯁꯞꯄꯣꯔꯠ ꯇꯧꯕꯤꯌꯨ ꯌꯥꯝ ꯐꯖꯕꯅꯤꯀꯣ ꯐꯖꯕꯅꯤ ꯃꯤꯀꯨꯞꯁꯦ ꯌꯥꯝ ꯅꯨꯡꯁꯤꯕ ꯂꯥꯛ ꯆꯪꯕꯅꯦ Đau gì mà em update cái đầu gì Bây giờ đầu chúng ta sai này